loisellag. Ising asaba. Cooker hangtokpag saktam sidi wow. Ma'am, okthomba loisellagge. ꯃꯌꯥꯝ ꯑꯩ ꯚꯤꯗꯤꯑꯣ ꯌꯦꯡꯕꯤꯔꯤꯕ ꯈꯨꯗꯤꯡꯃꯛ ꯊꯥꯒꯠꯆꯔꯤ ꯑꯗꯣ ꯃꯌꯥꯝ ꯉꯁꯤ ꯑꯩꯅ ꯆꯥꯗꯣꯏꯁꯦ ꯄꯣꯔꯛꯅꯦ ꯋꯤꯟꯇꯔ ꯆꯪꯉꯛꯑꯕꯅꯤꯅ ꯑꯗꯣ ꯃꯌꯥꯝꯅ ꯄꯣꯔꯛ ꯆꯥꯕ ꯆꯥꯗꯕ ꯅꯥꯏ ꯈꯣꯠꯂꯤ ꯑꯣꯛ ꯂꯩꯅꯥ ꯅꯥꯏ ꯍꯥꯏꯔꯁꯤꯗꯗꯤ ꯀꯩꯝ ꯅꯥꯗꯦ ꯃꯌꯥꯝ ꯑꯩ ꯂꯩꯖꯩꯁꯦ ꯃꯦꯘꯥꯂꯌꯥꯗꯅꯤ ꯑꯗꯣ ꯃꯌꯥꯝ ꯆꯥꯕ ꯍꯧꯔꯛꯑꯒꯦ ꯄꯣꯛ ꯂቨꯔꯁ ꯃꯌꯥꯝꯒꯤꯗꯃꯛꯇ ꯍꯧꯖꯔꯛꯑꯒꯦ ꯋꯥ ꯑꯩꯈꯣꯏ ꯄꯤꯁ ꯐꯖꯕ ꯑꯝꯇ ꯆꯥꯔꯒꯦ ꯇꯞ ꯇꯞ ꯇꯥꯕꯤꯗ 먹어보죠. 오븐 밤샘들미도 밥을 짜오게 Saya bisa.
ꯑꯣꯛ ꯐꯝꯖꯤꯜꯂꯦ 모르겠어. 말고 오 맛있다. Last bite. ꯃꯌꯥꯝ ꯐꯖꯅ ꯍꯥꯎꯅ ꯆꯥꯊꯣꯛꯈ꯭ꯔꯦ ꯌꯥꯝ ꯍꯥꯎꯔꯦ ꯃꯔꯨ ꯍꯥꯎꯔꯦ ꯁꯤꯠ ꯅꯥꯟꯅ ꯆꯥꯊꯣꯛꯈ꯭ꯔꯦ ꯁꯥꯔꯤꯉꯩ ꯆꯥꯕꯗꯤ ꯃꯌꯥꯝ ꯊꯤꯅ ꯍꯥꯎꯋꯦꯕ ꯑꯣꯛꯇꯤ ꯑꯩꯈꯣꯏ ꯁꯤꯂꯣꯡꯗꯗꯤꯀꯣ ꯑꯝꯇ ꯐꯝꯖꯤꯜꯂꯛꯑꯦꯕ ꯑꯗꯨꯅ ꯁꯥꯔꯤꯉꯩ ꯄꯨꯔꯥ ꯆꯥꯕ ꯍꯥꯎꯋꯦ ꯃꯌꯥꯝ ꯚꯤꯗꯤꯑꯣ ꯂꯣꯏꯔꯝꯅ ꯃꯌꯥꯝ ꯆꯥꯕ ꯂꯣꯏꯔꯝꯅ ꯚꯤꯗꯤꯑꯣ ꯂꯣꯏꯁꯟꯖꯔꯒꯦ ꯃꯊꯪ ꯚꯤꯗꯤꯑꯣ ꯊꯦꯡꯅꯔꯁꯦ ꯃꯌꯥꯝ ꯀꯃꯦꯟ ꯇꯧꯕ ꯀꯥꯎꯕꯤꯔꯝꯒꯅꯣ